ꯁꯤꯁꯤꯅ ꯑꯃꯨꯛ ꯏꯅꯦ ꯀꯌꯥ? ꯂꯤꯇꯔꯗ ꯀꯌꯥ? ꯁꯤꯁꯦ ꯂꯤꯇꯔꯗ 300 ꯐꯥꯎꯗꯤ ꯑꯗꯨꯝ ꯊꯥꯗꯣꯛꯑꯦ ꯑꯩꯅ꯫ ꯑꯗꯣ 300 ꯄꯋꯥ 3ꯗ ꯊꯥꯗꯣꯛꯑꯦ꯫ 250 ꯌꯣꯟꯕꯅꯦꯕ꯫ ꯂꯤꯇꯔ ꯂꯧꯔꯒꯗꯤ 300ꯇꯁꯨ ꯑꯗꯨꯝ ꯌꯣꯟꯊꯣꯛꯂꯦ꯫ ꯑꯣ꯫ ꯁꯤꯗ ꯆꯨꯝꯊꯔꯛꯏꯁꯦꯀꯣ? ꯑꯗꯨꯗꯤ ꯏꯁꯤꯡ ꯑꯏꯪꯕꯅꯦꯕ ꯊꯥꯖꯤꯜꯂꯤꯗꯣ꯫ ꯑꯁꯤꯗ ꯑꯗꯨꯒ ꯃꯄꯨꯁꯤꯗ ꯄꯣꯠꯇꯣ ꯑꯩꯈꯣꯏ ꯑꯣ, ꯆꯥꯛꯁꯦ ꯁꯤꯗ ꯍꯥꯞꯈ꯭ꯔꯦꯗꯅ ꯁꯤꯗ꯫ ꯍꯣꯏ꯫ ꯁꯤꯁꯤꯗ ꯃꯃꯥꯏꯁꯤ ꯑꯃ ꯍꯥꯞꯄꯤꯕ ꯃꯈꯨꯟ ꯃꯈꯨꯟ ꯍꯨꯠꯄ ꯑꯃ꯫ ꯍꯣꯏ꯫ ꯑꯗꯨꯗ ꯃꯅꯤꯟꯁꯦ ꯃꯩ ꯊꯥꯔꯒ ꯐꯨꯒꯠꯂꯛꯏꯅꯦꯕ꯫ ꯑꯗꯨꯒ ꯃꯅꯤꯟꯗꯨꯅ ꯁꯤ ꯆꯐꯨ ꯑꯏꯪꯕꯁꯤꯗ ꯌꯩꯔꯤꯅꯦꯕ꯫ ꯑꯣ, ꯑꯗꯨꯒ ꯌꯩꯔꯒ ꯁꯤꯗ ꯃꯔꯩ ꯑꯃ ꯌꯥꯔꯤꯕꯀꯣ ꯁꯤꯁꯦ꯫ ꯁꯨꯃꯥꯏꯅ ꯃꯅꯤꯟꯗꯨ ꯇꯥꯔꯛꯉꯥꯏꯒꯤ꯫ ꯗ꯭ꯔꯣꯞꯂꯦꯠ꯫ ꯑꯗꯨꯒꯤ ꯃꯅꯤꯟꯗꯨꯅ ꯗ꯭ꯔꯣꯞ ꯗ꯭ꯔꯣꯞ ꯇꯥꯔꯛꯑꯒ ꯁꯤ ꯇꯥꯔꯛꯏꯅꯦꯕ꯫ ꯑꯣ, ꯑꯗꯨ ꯁꯤꯗꯩꯗ ꯀꯂꯦꯛ ꯇꯧꯕꯅꯦꯕ, ꯅꯠꯇ꯭ꯔꯥ? ꯑꯣ꯫ ꯑꯗꯨꯒ ꯃꯆꯤꯟ ꯍꯥꯏꯁꯤꯅ ꯀꯃꯥꯏꯅ ꯇꯧꯔꯤꯅꯣ? ꯃꯆꯤꯟ ꯍꯥꯏꯁꯤꯅ ꯌꯥꯝꯅ ꯇꯥꯗ꯭ꯔꯤꯉꯩ ꯑꯩꯈꯣꯏꯒꯤ ꯈꯤꯇꯪ ꯇꯥꯕ ꯍꯧꯔꯛꯄꯗꯣ, ꯍꯣꯏ꯫ ꯑꯗꯨꯗ ꯂꯧꯕ꯫ ꯑꯍꯥꯟꯕꯒꯤꯗ? ꯑꯧ, ꯑꯍꯥꯟꯕ꯫ ꯑꯣ꯫ ꯎꯌꯨꯁꯦ ꯌꯥꯝꯅ ꯂꯧꯗ꯭ꯔꯤꯉꯩꯗ, ꯑꯣ꯫ ꯈꯤꯇꯪꯈꯛ ꯂꯧꯔꯤꯉꯩꯗꯀꯣ, ꯑꯣ꯫ ꯑꯐꯕ ꯑꯣꯏꯅ ꯇꯥꯔꯛꯏꯉꯩꯗ ꯑꯣ꯫ ꯂꯧꯕꯗꯨꯅꯤ ꯃꯆꯤꯟ ꯍꯥꯏꯁꯦ꯫ ꯑꯣ꯫ ꯑꯗꯨ ꯍꯥꯏꯕꯗꯤ ꯉꯥꯛꯇꯪꯒꯤ ꯍꯧꯔꯛꯄꯒꯤ ꯃꯤꯅꯤꯠ ꯀꯌꯥꯃꯨꯛ ꯂꯩꯔ, ꯀꯌꯥꯃꯨꯛ, ꯃꯤꯅꯤꯠ ꯑꯩꯈꯣꯏ 5, 10? ꯂꯤꯛꯂꯤ 20ꯃꯨꯛ ꯊꯣꯡꯉꯦꯅ ꯈꯜꯂꯣꯅꯦꯀꯣ꯫ ꯍꯣꯏ꯫ ꯀꯩꯅꯣꯁꯤꯒ ꯂꯤꯇꯔ, ꯀꯩꯅꯣ, ꯀꯦꯖꯤ 20ꯃꯨꯛꯀꯤ ꯊꯣꯡꯉꯦꯅ ꯈꯜꯂꯣꯅꯦ꯫ ꯍꯣꯏ꯫ ꯑꯗꯩ ꯂꯤꯛꯂꯤ ꯑꯍꯨꯝ ꯃꯔꯤ ꯈꯛꯇꯒ ꯇꯥꯔꯤꯉꯩ ꯃꯇꯝꯗꯣ, ꯑꯗꯨꯋꯥꯏꯗ ꯃꯆꯤꯟ ꯂꯣꯏꯔꯦ꯫ ꯑꯗꯨꯋꯥꯏꯗꯅ ꯑꯐꯕ ꯑꯣ, ꯑꯍꯥꯟꯕꯒꯤ ꯂꯤꯇꯔ 3ꯃꯨꯛꯁꯦ ꯁꯤ ꯃꯆꯤꯟ ꯑꯣꯏꯗꯣꯏꯅꯦꯕ꯫ ꯑꯧ꯫ ꯑꯗꯒꯤꯗꯤ ꯃꯈꯥ ꯇꯥꯔꯛꯄꯁꯤꯅ ꯃꯈꯥ ꯇꯥꯔꯛꯄꯗꯨꯅ ꯑꯗꯨꯝ ꯈꯔ ꯍꯟꯊꯔꯛꯑꯅꯤꯕ꯫ ꯌꯥꯝ ꯄꯥꯛ ꯇꯥꯕ ꯍꯧꯕꯗꯨꯁꯨ ꯐꯄꯣꯠꯇꯦꯗ꯫ ꯑꯣ, ꯆꯨꯝꯃꯤ, ꯆꯨꯝꯃꯤ꯫ ꯀꯩꯒꯤꯅꯣꯗꯤ ꯏꯁꯤꯡꯁꯤ ꯁꯨꯝ ꯗꯥꯏꯂꯨꯠ ꯁꯨꯝ ꯇꯧꯕ ꯍꯦꯜꯂꯛꯀꯗꯣꯏꯅꯦꯕ, ꯅꯠꯇ꯭ꯔꯥ? ꯁꯨꯝ ꯀꯨꯏꯊꯔꯗꯤ꯫ ꯑꯣ, ꯑꯣꯀꯦ꯫ ꯑꯗꯨꯒ ꯂꯥꯁꯇ ꯇꯥꯕꯁꯤꯗꯅꯦꯕ ꯍꯣꯡꯉꯤꯗꯣ꯫ ꯑꯧ꯫ ꯑꯣ꯫ ꯀꯩꯅꯣ, ꯑꯩꯈꯣꯏꯅ ꯂꯥꯁꯇ ꯇꯥꯕꯗ ꯍꯣꯡꯕ ꯍꯥꯏꯁꯦ, ꯍꯣꯏ꯫ ꯑꯩꯈꯣꯏꯅ ꯄꯣꯠꯇꯣ 30 ꯄꯤꯕꯒꯤ, 50 ꯄꯤꯕꯒꯤ ꯌꯣꯟꯒꯦ ꯍꯥꯏꯔꯒꯗꯤ, ꯍꯣꯏ꯫ ꯆꯦꯡ ꯀꯦꯖꯤꯗ ꯑꯗꯨꯛ ꯄꯤꯈ꯭ꯔꯦ, ꯑꯗꯨꯑꯣꯏꯗꯤ ꯑꯩ ꯁꯤꯡꯒꯤ ꯀꯥꯏꯊꯣꯛꯂꯦ, ꯍꯥꯃꯩ ꯀꯥꯏꯊꯣꯛꯂꯦ, ꯑꯗꯨ ꯑꯣꯏꯔꯒ ꯂꯨꯄꯥ 100, 200ꯗꯁꯨ ꯄꯨꯔꯤ ꯑꯃ ꯊꯣꯡꯉꯒ ꯀꯥꯟꯅꯗ꯭ꯔꯗꯤ ꯌꯥꯗ꯭ꯔꯦꯗꯅ꯫ ꯍꯣꯏ꯫ ꯑꯗꯨꯒꯤ ꯃꯌꯥꯝꯗꯣ ꯄꯥꯊꯣꯔꯛꯑꯀꯥꯟꯗ, ꯃꯁꯤꯡꯗꯣ ꯂꯤꯛꯂꯤ 10 ꯈꯛꯇ ꯂꯧꯔꯗꯤ, ꯑꯧ꯫ ꯃꯁꯤꯡ, ꯄꯩꯁꯥꯗꯣ ꯋꯥꯡꯅ ꯌꯣꯟꯗ ꯌꯥꯗ꯭ꯔꯦꯗꯅ꯫ ꯍꯣꯏ꯫ 20 ꯂꯧꯔꯛꯑꯒꯗꯤ ꯈꯔ ꯍꯟꯊꯔꯛ ꯌꯥꯔꯦꯗꯅ꯫ ꯑꯣ꯫ ꯑꯗꯨꯃꯥꯏꯅ 30ꯒ ꯂꯧꯔꯛꯑꯗꯤ, ꯍꯣꯏ꯫ ꯑꯗꯨꯒꯤ ꯑꯩꯒꯤ ꯀꯩꯅꯣꯗꯨ, ꯑꯦꯚꯔꯦꯖꯇꯣ ꯑꯗꯨ ꯑꯣ꯫ ꯍꯣꯠꯇꯣꯛꯑꯒꯅꯦꯗ꯫ ꯅꯣꯡꯃꯗ ꯑꯗꯨꯝ ꯆꯥꯛꯁꯦ ꯀꯦꯖꯤ ꯀꯌꯥꯃꯨꯛꯇꯤ ꯊꯣꯡꯉꯦ? ꯊꯣꯡꯕꯩꯗꯤ ꯌꯥꯝ ꯊꯣꯡꯉꯝꯃꯦ, ꯑꯩꯈꯣꯏ ꯌꯣꯟꯐꯝ ꯂꯩꯇꯦ꯫ ꯌꯣꯟꯐꯝ ꯂꯩꯇꯦꯕ꯫ ꯑꯗꯣ ꯍꯧꯖꯤꯛꯀꯤ ꯑꯣꯏꯅ ꯀꯌꯥꯃꯨꯛ ꯊꯣꯡꯉꯤꯒꯦꯕ? ꯍꯧꯖꯤꯛꯂꯣ? ꯑꯩꯗꯤ ꯁꯤ 25 ꯈꯛꯇꯅꯦ ꯍꯥꯞꯄꯤꯁꯦ, ꯀꯦꯖꯤ 25ꯒꯤꯅꯦꯕ ꯁꯦ꯫ ꯑꯣ꯫ 30 ꯐꯥꯎꯁꯨ ꯍꯥꯞꯄ ꯆꯜꯂꯦꯕ꯫ ꯍꯣꯏ꯫ ꯑꯩꯅ 25, 25ꯗ ꯀꯣꯝꯅ ꯑꯗꯨꯝ ꯊꯣꯡꯕ꯫ ꯑꯗꯨꯒ ꯂꯤꯇꯔ ꯀꯌꯥꯃꯨꯛ ꯊꯣꯛꯄ ꯁꯤꯅ? ꯁꯤꯔꯣ? ꯂꯤꯇꯔꯗꯗꯤ ꯌꯥꯝ ꯂꯧꯗꯦꯗ, ꯑꯩꯈꯣꯏꯅ 70 ꯌꯣꯜꯂꯤꯁꯦ꯫ ꯑꯩꯈꯣꯏ ꯀꯦꯖꯤ 25 ꯊꯣꯡꯕꯁꯤꯅ 25ꯃꯨꯛꯇꯪ ꯂꯧꯕ꯫ ꯑꯣ꯫ 25 ꯍꯥꯏꯁꯦ ꯂꯤꯇꯔ ꯅꯠꯇꯦꯀꯣ, ꯑꯩꯈꯣꯏ ꯄꯋꯥ ꯑꯍꯨꯝꯗꯣ꯫ ꯄꯋꯥ ꯑꯍꯨꯝꯗꯣ? ꯑꯣ꯫ ꯑꯗꯣ ꯂꯣꯛꯗꯥꯎꯟ ꯂꯩꯕꯒꯤ ꯀꯩꯅꯣ ꯇꯧꯕ꯭ꯔꯕ? ꯍꯧꯖꯤꯛꯀꯤ ꯃꯤ ꯌꯥꯝ ꯍꯟꯊꯕ꯭ꯔꯥ? ꯀꯃꯥꯏꯅ ꯇꯧꯋꯤ? ꯂꯥꯛꯄꯁꯦ ꯍꯧꯖꯤꯛꯅ ꯍꯦꯟꯕ꯭ꯔꯥ? ꯍꯧꯖꯤꯛꯅ ꯍꯦꯜꯂꯝꯗꯧ ꯃꯥꯜꯂꯦ꯫ ꯁꯤꯠꯇꯦꯗ꯫ ꯑꯣ, ꯁꯤ ꯑꯝꯇ ꯌꯦꯡꯒꯦꯅꯦ꯫ ꯑꯗꯣ ꯃꯌꯥꯝ ꯁꯤꯗꯩꯗ ꯑꯩꯈꯣꯏꯒꯤ ꯖꯒꯥꯁꯦ ꯁꯤꯁꯤꯅꯦ ꯅꯞꯄꯛꯀꯗꯣꯏꯁꯤ꯫ ꯆꯥꯛꯄ ꯀꯂꯩ ꯍꯥꯏꯁꯦ꯫ ꯐꯌꯦꯡꯗꯅꯦ ꯑꯩ ꯂꯩꯖꯔꯤꯁꯦ꯫ ꯐꯌꯦꯡꯁꯤ ꯏꯝꯐꯥꯜ ꯋꯦꯁ ꯗꯤꯁꯇ꯭ꯔꯤꯛꯅꯤꯅꯦ꯫ ꯏꯝꯐꯥꯜ ꯋꯦꯁꯅꯦ꯫ ꯑꯣ, ꯑꯗꯣ ꯁꯤꯗ ꯍꯥꯞꯄꯤꯁꯦ, ꯁꯤꯁꯤꯅ ꯑꯩꯈꯣꯏꯒꯤ ꯀꯩ, ꯍꯥꯃꯩ꯫ ꯌꯥꯡꯂꯤꯒ ꯌꯥꯡꯂꯤ꯫ ꯆꯦꯡꯒ ꯁꯨꯒꯥꯏꯔꯦꯗꯅ, ꯑꯗꯨꯗꯣ ꯇꯣꯠꯂꯒ ꯁꯦꯝꯈ꯭ꯔꯕꯅꯦꯕ꯫ ꯑꯗꯨ ꯐꯔꯤꯉꯩ ꯌꯨꯁꯦ ꯐꯗꯣꯏꯕ꯫ ꯑꯣ, ꯁꯤꯁꯤꯗ ꯑꯗꯨꯝ ꯁꯦꯝꯖꯕ꯭ꯔꯣ? ꯑꯗꯨ ꯐꯠꯇ꯭ꯔꯗꯤ, ꯑꯣ꯫ ꯌꯨ ꯐꯠꯇ꯭ꯔꯦ꯫ ꯑꯣ꯫ ꯁꯤꯁꯤꯗ, ꯌꯤꯁꯀꯨꯝꯕꯩ ꯁꯤꯁꯦ ꯇꯥꯏꯞꯅꯦꯕ꯫ ꯆꯥꯛ ꯊꯣꯡꯉꯦꯗꯅ, ꯆꯥꯛꯇꯣ ꯐꯖꯅ ꯏꯪꯍꯜꯂꯅꯤ꯫ ꯍꯣꯏ꯫ ꯏꯪꯍꯜꯂꯀꯥꯟꯗ ꯃꯥꯁꯦ ꯇꯣꯠꯇꯣꯏꯕ, ꯐꯖꯅ ꯀꯨꯞꯅ ꯁꯨꯒꯥꯏꯔꯒ꯫ ꯑꯣ꯫ ꯑꯗꯨ ꯇꯣꯠꯂꯀꯥꯟꯗ ꯑꯃꯨꯛ ꯑꯩꯈꯣꯏ ꯕꯥꯔꯇꯤꯟꯒꯨꯝꯕ ꯑꯝꯗ ꯍꯥꯞꯄꯦ, ꯑꯗꯨꯒ ꯅꯨꯃꯤꯠ ꯍꯨꯝꯅꯤ ꯃꯔꯤꯅꯤ ꯁꯨꯀꯥꯟꯗ ꯃꯥꯁꯦ ꯍꯧꯔꯛꯑꯅꯤꯕ, ꯐꯖꯅ ꯁꯥꯒꯠꯂꯛꯄꯗꯒꯤ ꯏꯪꯊꯔꯛꯄ ꯇꯥꯏꯃꯤꯡ ꯑꯃ ꯂꯥꯛꯀꯅꯤꯕ꯫ ꯑꯗꯨ ꯇꯥꯏꯃꯤꯡꯗꯨꯗ ꯑꯩꯈꯣꯏ ꯏꯁꯤꯡ ꯍꯩꯖꯤꯜꯂ ꯇꯤꯡꯉꯦꯗꯅ, ꯍꯣꯏ꯫ ꯑꯗꯨꯒ ꯅꯨꯃꯤꯠ ꯅꯤꯅꯤꯒꯨꯝꯕ ꯇꯤꯡꯉꯒ ꯑꯃꯨꯛ ꯍꯨꯝꯅꯤ ꯁꯨꯕꯗ ꯊꯣꯡꯕ꯫ ꯑꯣ꯫ ꯋꯥꯏ ꯌꯥꯎꯔꯤꯁꯦ ꯀꯩꯒꯤꯅꯣ? ꯋꯥꯏꯗ ꯁꯥꯕ꯫ ꯋꯥꯏꯗ ꯁꯥꯕ? ꯋꯥꯏꯗ ꯊꯥꯅ ꯍꯩꯔꯦꯗꯅ, ꯑꯗꯨꯒ ꯆꯥꯛ ꯌꯥꯝꯒ ꯀꯩꯅꯣꯒ ꯌꯥꯡꯂꯤꯒ ꯇꯣꯠꯄꯗꯣ, ꯑꯗꯨꯗꯨ ꯇꯧꯔꯒ ꯋꯥꯏ ꯃꯊꯛꯇ ꯇꯠ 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 ꯊꯝꯗꯣꯏꯕ꯫ ꯑꯣ꯫ ꯑꯗꯨꯒ ꯑꯗꯨꯁꯨ ꯍꯧꯕ ꯍꯧꯗꯕ ꯅꯥꯏꯔꯤꯕ꯫ ꯑꯣ꯫ ꯁꯤ ꯄꯣꯠꯁꯤꯅ ꯍꯧꯗ꯭ꯔꯒꯗꯤ ꯌꯨꯗ ꯐꯠꯇ꯭ꯔꯦꯕ꯫ ꯑꯣ꯫ ꯑꯁꯤ ꯍꯥꯞꯆꯤꯜꯂꯛꯀꯗꯣꯏꯅꯦꯕꯀꯣ ꯉꯁꯥꯏ ꯀꯩꯅꯣꯗꯣ꯫ ꯆꯥꯛ ꯑꯏꯪꯕ ꯆꯥꯛꯇꯨꯗ꯫ ꯆꯥꯏꯗꯣꯏꯅꯦꯕ꯫ ꯆꯥꯛꯇꯨꯗ ꯆꯥꯏꯗꯣꯏꯅꯦꯕ, ꯑꯣ꯫ ꯇꯣꯠꯇꯣꯏꯅꯦꯕ꯫ ꯍꯣꯏ꯫ ꯁꯤꯅꯅꯦ ꯌꯨ ꯑꯣꯏꯔꯛꯏꯁꯦ꯫ ꯑꯣ, ꯑꯗꯣ ꯑꯇꯤꯡꯕꯁꯤꯅ ꯑꯃꯨꯛ ꯀꯃꯥꯏꯅ ꯁꯦꯝꯃꯤꯅꯣ? ꯑꯇꯤꯡꯕꯅ ꯑꯃꯨꯛ ꯁꯨꯃꯥꯏꯅ ꯊꯣꯡꯗꯣꯛꯇ꯭ꯔꯤꯉꯩꯗ ꯑꯣ꯫ ꯂꯧꯕ꯫ ꯊꯣꯡꯗ꯭ꯔꯤꯉꯩꯗ ꯃꯍꯤ ꯆꯨꯝꯊꯣꯛꯄꯩ ꯋꯥꯅꯦꯕ꯫ ꯑꯩꯈꯣꯏ ꯁꯤ ꯇꯣꯠꯂꯒ ꯊꯝꯈꯤꯕ ꯄꯣꯠꯇꯣ, ꯏꯁꯤꯡ ꯍꯩꯖꯤꯜꯂ ꯇꯤꯡꯕꯗꯣ, ꯍꯣꯏ꯫ ꯑꯗꯩ ꯁꯨꯃꯥꯏꯅ ꯑꯃꯨꯛ ꯊꯣꯡꯗꯣꯛꯇ꯭ꯔꯤꯉꯩ ꯃꯔꯛꯇꯨꯗ ꯑꯣ꯫ ꯑꯇꯤꯡꯕꯗꯨ ꯂꯧꯕ꯫ ꯅꯨꯃꯤꯠ ꯀꯌꯥꯅꯤ ꯊꯝꯃꯤ ꯑꯗꯨꯗꯤ? ꯑꯗꯨꯗꯤ ꯇꯣꯉꯥꯟꯅ ꯃꯤ ꯍꯥꯎꯅ ꯊꯛꯀꯦ ꯍꯥꯏꯔꯒꯗꯤ ꯆꯥꯛꯍꯥꯎꯅꯒ ꯁꯦꯝꯃꯒ ꯇꯣꯉꯥꯟꯅ ꯈꯔ ꯀꯨꯏꯅ ꯇꯧꯔꯒ ꯇꯧꯕꯁꯨ ꯌꯥꯎꯋꯦ꯫ ꯑꯣ꯫ ꯑꯗꯒꯤ ꯑꯩꯈꯣꯏꯅ ꯁꯨꯃꯥꯏꯅ ꯌꯨꯗꯒꯤ ꯂꯧꯔꯒ ꯊꯛꯄꯁꯨ ꯌꯥꯎꯋꯦ, ꯑꯗꯨꯗꯤ ꯈꯔ ꯍꯥꯎꯕ ꯋꯥꯠꯂꯝꯒꯅꯤ꯫ ꯑꯣ꯫ ꯑꯇꯤꯡꯕꯒꯤꯗꯃꯛꯇ ꯇꯣꯉꯥꯟꯅ ꯁꯦꯝꯅꯩꯌꯦꯕ꯫ ꯍꯣꯏ꯫ ꯑꯗꯨ ꯑꯩꯈꯣꯏ ꯌꯥꯡꯂꯤꯁꯦ ꯑꯈꯥꯕ, ꯑꯊꯨꯝꯕ ꯃꯈꯜ ꯑꯅꯤ ꯊꯣꯛꯏꯕ꯫ ꯍꯣꯏ꯫ ꯑꯗꯨꯒ ꯑꯇꯤꯡꯕꯒꯤ ꯁꯦꯝꯒꯦ ꯍꯥꯏꯔꯒꯗꯤ ꯑꯩꯈꯣꯏ ꯑꯊꯨꯝꯕꯁꯦ ꯑꯣ꯫ ꯌꯥꯝꯅ ꯇꯥꯟꯅꯩꯌꯦꯕ꯫ ꯌꯥꯡꯂꯤ ꯍꯣꯏ꯫ ꯄꯣꯠꯁꯨ ꯂꯩꯕ꯭ꯔꯣ? ꯌꯥꯡꯕꯤꯗꯨ꯫ ꯑꯣ꯫ ꯁꯤ ꯎꯄꯥꯝꯕꯤꯒꯨꯝꯕꯒꯤ ꯃꯔꯥ ꯃꯀꯨ ꯍꯥꯏꯇꯥꯔꯦ꯫ ꯁꯤꯅꯅꯦ ꯉꯧꯍꯜꯂꯤꯁꯦ꯫ ꯑꯣ꯫ ꯁꯤꯅꯅꯦ꯫ ꯑꯇꯩꯗꯤ ꯑꯝꯇ ꯅꯠꯇꯦ, ꯁꯤꯅꯅꯦ꯫ ꯁꯤ ꯑꯩ ꯑꯝꯇ ꯎꯗ꯭ꯔꯤ꯫ ꯑꯣ, ꯃꯌꯥꯝ ꯌꯥꯡꯂꯤ ꯍꯥꯏꯁꯦ ꯁꯤꯗꯒꯤꯅꯦ ꯁꯦꯝꯃꯛꯀꯗꯣꯏꯁꯦ꯫ ꯐꯪꯉꯦꯕ꯫ ꯑꯣ꯫ ꯃꯣꯏ ꯁꯣꯝꯗꯒꯤꯅ ꯑꯌꯥꯝꯕ ꯂꯣꯏ ꯄꯨꯔꯛꯑꯦ꯫ ꯑꯣ꯫ ꯑꯗꯒꯤ ꯑꯟꯗ꯭ꯔꯣꯒꯨꯝꯕ꯫ ꯌꯥꯝ ꯍꯧꯕ꯭ꯔꯣ ꯁꯤꯁꯦ ꯑꯩꯈꯣꯏ ꯃꯅꯤꯄꯨꯔꯗ? ꯍꯧꯕꯖꯥꯠꯅꯦ ꯆꯤꯡꯗꯗꯤ, ꯑꯩꯈꯣꯏꯅ ꯈꯪꯗꯕ꯫ ꯈꯪꯗ꯭ꯔꯕ꯫ ꯑꯣ꯫ ꯆꯤꯡꯒꯨꯝꯕꯗꯒꯤ ꯑꯗꯨꯝ ꯑꯩꯈꯣꯏ ꯃꯔꯥ ꯃꯀꯨ ꯈꯣꯛꯄ꯫ ꯁꯤꯗꯤ ꯀꯃꯥꯏ, ꯀꯦꯖꯤꯗ ꯂꯩꯕ꯭ꯔꯥ, ꯀꯃꯥꯏꯅ ꯇꯧꯏ? ꯑꯁ, ꯃꯣꯏ ꯌꯥꯝ ꯇꯥꯡꯉꯦꯗ ꯍꯧꯖꯤꯛ꯫ ꯃꯀꯛ ꯃꯀꯛꯇꯨꯗ ꯂꯨꯄꯥ ꯑꯗꯨ ꯑꯗꯨ ꯍꯥꯏꯔꯒ ꯑꯗꯨꯝ ꯌꯣꯜꯂꯦ꯫ ꯑꯗꯒꯤ ꯁꯨꯒꯥꯏꯔꯒ ꯀꯦꯖꯤꯗ ꯃꯣꯏꯅ ꯄꯨꯔꯥ ꯒ꯭ꯔꯥꯏꯟꯗꯔꯒꯨꯝꯕꯗ ꯇꯛꯈꯥꯏꯔꯛꯑꯦꯗꯅ, ꯑꯗꯨꯒ ꯀꯦꯖꯤꯗ ꯑꯣꯏꯅ ꯌꯣꯟꯕꯁꯨ ꯌꯥꯎꯋꯦ꯫ ꯑꯣ꯫ ꯀꯔꯤ ꯂꯝꯗꯩꯅꯣ ꯏꯕꯨꯡꯉꯣ ꯅꯣꯏꯕꯣ? ꯁꯤꯡꯖꯃꯩꯗꯒꯤꯅꯤꯅꯦ ꯑꯩꯈꯣꯏ꯫ ꯁꯤꯡꯖꯃꯩ? ꯑꯣ꯫ ꯁꯨꯄꯔ ꯃꯥꯔꯀꯦꯠ ꯖꯒꯥ ꯑꯗꯥꯏꯗꯩꯔꯣ? ꯁꯨꯄꯔ ꯃꯥꯔꯀꯦꯠ ꯑꯗꯥꯏꯗꯒꯤꯅꯤ꯫ ꯑꯣ꯫ ꯁꯤꯁꯤꯅ ꯑꯩꯈꯣꯏꯒꯤ ꯏꯅꯦꯁꯤ ꯀꯌꯥ? ꯂꯤꯇꯔꯗ 100ꯀꯣ? ꯁꯤ ꯂꯤꯇꯔ 100ꯗꯤ ꯑꯣꯏꯕ, ꯑꯗꯣ ꯑꯩꯈꯣꯏ ꯂꯤꯛꯂꯤꯗ ꯑꯣꯏꯔꯛꯑꯗꯤ ꯍꯦꯟꯅ ꯆꯜꯂꯦ꯫ ꯑꯣ꯫ ꯂꯤꯇꯔ 100ꯒꯤ ꯀꯩꯅꯣꯅꯦꯕ꯫ ꯑꯣ꯫ ꯕ꯭ꯔꯥꯏꯠꯅꯦꯕ꯫ ꯃꯆꯤꯟ ꯍꯥꯏꯁꯤꯅ ꯀꯔꯝꯕꯅꯣ ꯑꯝꯇ ꯌꯦꯡꯒꯦꯅꯦ꯫ ꯃꯆꯤꯟꯁꯤꯔꯥ? ꯃꯆꯤꯟꯗꯤ ꯌꯥꯝꯅ ꯁꯤꯠꯄ ꯅꯠꯇꯕꯅꯤꯅꯀꯣ, ꯑꯩꯈꯣꯏꯅ ꯑꯗꯨꯝ ꯀꯩꯅꯣ ꯇꯧꯗꯦ, ꯈꯔ ꯑꯗꯨꯝ ꯊꯝꯃꯁꯦ꯫ ꯑꯩꯅ ꯑꯐꯕ ꯂꯧꯔꯒ ꯊꯝꯃꯦ꯫ ꯁꯤ ꯂꯩꯔꯦ꯫ ꯃꯆꯤꯟ ꯍꯥꯏꯗꯣ ꯁꯤ ꯂꯩꯔꯦ꯫ ꯁꯤꯁꯤꯅ ꯑꯃꯨꯛ ꯏꯅꯦ ꯀꯌꯥ? ꯂꯤꯇꯔꯗ ꯀꯌꯥ? ꯁꯤꯁꯦ ꯂꯤꯇꯔꯗ 300 ꯐꯥꯎꯗꯤ ꯑꯗꯨꯝ ꯊꯥꯗꯣꯛꯑꯦ ꯑꯩꯅ꯫ ꯑꯗꯣ ꯄꯋꯥ ꯑꯍꯨꯝꯗ 250 ꯌꯣꯟꯕꯅꯦꯕ꯫ ꯂꯤꯇꯔ ꯂꯧꯔꯒꯗꯤ 300ꯇꯁꯨ ꯑꯗꯨꯝ ꯌꯣꯟꯊꯣꯛꯑꯦ꯫ ꯑꯣ, ꯁꯨꯃꯥꯏꯅ ꯄꯥꯏꯞꯁꯦ ꯁꯨꯃꯥꯏꯅ ꯇꯧꯔꯒ ꯁꯦꯝꯃꯤꯅꯦꯕꯀꯣ꯫ ꯑꯧ, ꯁꯤꯁꯦ ꯑꯃꯁꯦ ꯁꯤ ꯆꯐꯨꯁꯤꯒꯤ ꯇꯧꯒꯦ ꯇꯧꯕ, ꯑꯅꯤ ꯊꯥꯡꯉꯒ ꯊꯣꯡꯒꯦ ꯇꯧꯕ꯫ ꯄꯣꯠꯁꯦ ꯆꯠꯇ꯭ꯔꯕ꯫ ꯑꯩꯒꯤ ꯈꯨꯠꯐꯥ ꯑꯃ ꯂꯩꯖꯔꯝꯃꯤ, ꯁꯣꯝꯗꯒꯤ ꯆꯤꯡꯗꯒꯤ ꯂꯥꯛꯄ꯫ ꯍꯣꯏ꯫ ꯑꯗꯨꯗ ꯃꯩꯔꯥ ꯄꯥꯏꯕꯤ ꯍꯟꯖꯤꯟ ꯍꯟꯖꯤꯟꯅ ꯃꯣꯏ ꯅꯤꯁꯥꯕꯅ ꯐꯥꯕꯤꯕꯗꯒꯤ ꯂꯥꯛꯈꯤꯗ꯭ꯔꯕ꯫ ꯑꯗꯩ ꯑꯩꯁꯦ ꯅꯤꯁꯥꯕꯅ ꯐꯥꯕ꯭ꯔꯣ ꯁꯦ? ꯁ꯭ꯋꯥꯏꯁꯦ? ꯁ꯭ꯋꯥꯏꯗꯗꯤ ꯅꯠꯇꯦ, ꯃꯣꯏ ꯆꯤꯡꯗ꯫ ꯆꯤꯡꯗ? ꯑꯩꯒꯤ ꯂꯧꯕꯤꯕ ꯃꯤꯗꯣ꯫ ꯍꯣꯏ꯫ ꯑꯗꯨꯗꯒꯤ ꯑꯩ ꯊꯣꯡꯕꯁꯦ ꯈꯔ ꯂꯦꯞꯄꯕ꯫ ꯑꯣ꯫ ꯄꯣꯠꯇꯨ ꯆꯠꯇꯕꯅꯤꯅ, ꯊꯥꯐꯝꯗꯣ ꯂꯩꯇꯕꯅꯤꯅ, ꯊꯝꯐꯝ ꯂꯩꯔꯗꯤ꯫ ꯑꯗꯨꯃꯥꯏꯅ ꯍꯧꯖꯤꯛꯀꯤ ꯃꯆꯦꯠ ꯃꯆꯦꯠ ꯁꯦꯠꯄ꯭ꯔꯥ ꯍꯧꯖꯤꯛꯀꯤ ꯀꯩꯅꯣꯗꯣ? ꯑꯗꯨꯗꯨꯅ ꯇꯣꯠꯂꯒꯀꯣ꯫ ꯀꯃꯥꯏꯅ ꯃꯆꯦꯠ ꯃꯆꯦꯠ ꯁꯦꯠꯂ ꯇꯣꯠꯂꯤꯔꯣ? ꯃꯆꯦꯠ ꯅꯠꯇꯦ꯫ ꯃꯗꯨ ꯃꯆꯦꯠ ꯁꯦꯠꯄꯗꯨꯗꯤ ꯉꯁꯥꯏꯒꯤ ꯍꯥꯃꯩ ꯂꯩꯔꯤꯗꯣ ꯑꯉꯧꯕꯁꯤꯡꯗꯣ, ꯑꯗꯨꯗ ꯇꯣꯠꯂꯒ ꯁꯦꯝꯈ꯭ꯔꯕꯅꯦꯕ꯫ ꯑꯣ꯫ ꯑꯗꯨ ꯁꯦꯝꯃꯕ ꯄꯣꯠꯇꯨꯅ ꯁꯤꯒꯤ ꯆꯥꯛꯁꯤꯗ ꯑꯃꯨꯛ ꯇꯣꯠꯂꯒ, ꯑꯣ, ꯀꯩꯅꯣ ꯇꯧꯕ꯫ ꯁꯤꯅ ꯅꯨꯃꯤꯠ ꯀꯌꯥꯅꯤ ꯊꯝꯃꯦ? ꯅꯨꯃꯤꯠ, ꯉꯁꯤꯁꯦ ꯑꯩꯈꯣꯏ ꯐꯖꯅ ꯕꯥꯇꯤꯟꯗ ꯍꯥꯞꯄꯒ ꯊꯝꯃꯤ, ꯆꯥꯛꯇꯣ ꯊꯝꯈꯤꯕꯁꯦ 3ꯅꯤ ꯁꯨꯀꯥꯟꯗ ꯍꯧꯗꯣꯏꯅꯦꯕ꯫ ꯑꯣ꯫ ꯍꯧꯔꯀꯥꯟꯗ ꯏꯁꯤꯡ ꯍꯩꯖꯤꯜꯂ ꯇꯤꯡꯕ꯫ ꯑꯣ, ꯑꯗꯨꯒ ꯇꯤꯡꯕꯁꯤ ꯅꯨꯃꯤꯠ ꯀꯌꯥꯅꯤ ꯇꯤꯡꯕ? ꯇꯤꯡꯕꯗꯅ ꯉꯁꯤ ꯇꯤꯡꯉꯦꯗꯅ, ꯍꯌꯦꯡ ꯂꯩꯔꯒ ꯍꯪꯆꯤꯠꯀꯨꯝꯕꯁꯦ ꯑꯃꯨꯛ ꯊꯣꯡꯗꯣꯏꯕ꯫ ꯑꯣ꯫ ꯃꯇꯝ ꯌꯥꯝ, ꯍꯞꯇꯥ ꯑꯃ, 1 ꯋꯤꯛ꯫ 1 ꯋꯤꯛꯇꯤ ꯆꯪꯉꯦꯕꯀꯣ꯫ ꯆꯪꯉꯦꯕ꯫ ꯑꯣ, ꯑꯣꯀꯦ꯫ ꯀꯩꯅꯣ ꯑꯃ ꯊꯣꯡꯅꯕ ꯍꯣꯠꯅꯕꯗ꯫ ꯑꯣ꯫ ꯌꯥꯔꯦ꯫ ꯁꯤꯅ ꯑꯗꯨꯝ ꯃꯦꯟ ꯑꯣꯏꯅꯀꯣ꯫ ꯑꯧ, ꯑꯗꯨꯝ ꯑꯩꯈꯣꯏ ꯑꯣꯛ ꯌꯣꯛꯑꯦꯗꯅ, ꯑꯣꯛꯁꯤꯗꯒꯤꯁꯨ ꯑꯗꯨꯝ ꯇꯧꯔꯦ꯫ ꯑꯗꯒꯤ ꯁꯤꯅ, ꯁꯤꯗꯗꯤ ꯌꯥꯝ ꯄ꯭ꯔꯣꯐꯤꯠꯇꯤ ꯂꯩꯇꯦ꯫ ꯑꯗꯨꯏꯁꯨ ꯁꯤꯒꯤ ꯃꯊꯤꯁꯤꯅ ꯑꯩꯈꯣꯏ ꯑꯣꯛ ꯊꯥꯛꯑꯒ, ꯑꯣꯛꯇꯤ ꯑꯗꯨꯝ ꯇꯥꯡꯉꯦꯗꯅ ꯍꯧꯖꯤꯛꯁꯦ꯫ ꯑꯗꯨꯅ ꯑꯣꯛꯅꯥꯎꯁꯦ ꯑꯩꯈꯣꯏ ꯌꯣꯜꯂꯦ ꯊꯥ ꯑꯃꯗ꯫ ꯍꯟꯗꯛꯀꯤ ꯊꯥ ꯑꯃꯅꯤꯁꯤꯗꯁꯨ ꯂꯨꯄꯥ ꯂꯥꯈ 1ꯒ ꯂꯤꯁꯤꯡ 40ꯃꯨꯛꯀꯤꯗꯤ ꯑꯗꯨꯝ ꯌꯣꯜꯂꯦꯕ ꯑꯣꯛꯁꯦ꯫ ꯑꯣ꯫ ꯑꯣꯛ ꯀꯌꯥꯃꯨꯛ ꯂꯩꯒꯦ ꯏꯅꯦ? ꯑꯗꯨ ꯁꯤ ꯂꯩꯔꯤꯁꯤꯡꯁꯦ ꯑꯩꯒꯤꯅꯦ꯫ ꯑꯣ, ꯍꯥꯏꯐꯦꯠꯇꯪ ꯌꯦꯡꯉꯨꯁꯤꯔꯣ? ꯑꯣꯛ 20, 30꯫ ꯍꯣꯡꯕꯅꯦ, ꯆꯪꯕ ꯅꯨꯡꯉꯥꯏꯔꯣꯏ ꯅꯪ꯫ ꯑꯣ꯫ ꯑꯗꯨ ꯑꯣꯛꯅꯥꯎꯁꯦ ꯍꯧꯖꯤꯛ, ꯑꯣꯛꯅꯥꯎ ꯍꯧꯖꯤꯛ ꯌꯣꯟꯕ ꯌꯥꯗ꯭ꯔꯤꯕꯗ 25ꯃꯨꯛꯇꯣ ꯁꯤ ꯆꯦꯜꯂꯤꯁꯦ꯫ ꯑꯣ, ꯑꯣ꯫ ꯁꯤ ꯂꯩꯌꯦꯕ꯫ ꯍꯧꯖꯤꯛꯀꯤ ꯏꯅꯦꯒꯤ ꯑꯩꯈꯣꯏꯒꯤ ꯐꯌꯦꯡꯒꯤ ꯑꯜꯀꯣꯍꯣꯜ, ꯑꯩꯈꯣꯏꯒꯤ ꯌꯨ ꯁꯨꯡꯕꯗꯣ, ꯑꯗꯣ ꯌꯨ ꯈꯛꯇ ꯅꯠꯇꯅ ꯉꯁꯥꯏꯒꯤ ꯁꯤꯒꯤ ꯑꯣꯛꯀꯤ ꯐꯥꯔꯃꯤꯡꯁꯤꯁꯨ ꯇꯧꯏ꯫ ꯁꯤꯗꯩꯗ ꯑꯣꯛ ꯃꯆꯥ ꯃꯌꯥꯝ ꯂꯩꯔꯦ꯫ ꯑꯥꯗꯁꯨ ꯃꯌꯥꯝ ꯂꯩꯔꯦ, ꯑꯗꯣ ꯑꯩ ꯆꯪꯕꯗꯤ ꯅꯨꯡꯉꯥꯏꯔꯔꯣꯏ, ꯂꯩꯈꯣꯝ ꯊꯣꯛꯑꯦ꯫ ꯑꯗꯣ ꯌꯥꯝꯅ ꯁꯁꯇꯦꯅꯦꯕꯜ ꯑꯣꯏꯕ ꯕꯤꯖꯤꯅꯦꯁ ꯑꯃ ꯌꯥꯝ ꯐꯖꯅ ꯇꯧꯔꯤ꯫ ꯁꯤꯗ ꯂꯩꯔꯦ ꯑꯣꯛꯁꯦ, ꯃꯅꯤꯡꯗ ꯑꯥꯗ ꯃꯌꯥꯝ ꯂꯩꯔꯤ, ꯁꯤꯗꯁꯨ ꯇꯨꯡꯗ ꯃꯌꯥꯝ ꯃꯆꯥ ꯃꯆꯥ ꯂꯩꯔꯤ꯫ ꯏꯅꯦꯒꯤ ꯃꯤꯡꯁꯦ ꯀꯩ ꯍꯥꯏꯒꯦ? ꯑꯩꯒꯤ ꯅꯂꯤꯅꯤ꯫ ꯅꯂꯤꯅꯤ꯫ ꯑꯗꯨꯒ ꯁ꯭ꯋꯥꯏꯁꯤꯅ ꯃꯐꯝ ꯖꯒꯥꯗꯣ ꯑꯝꯇ ꯍꯥꯏꯕꯤꯌꯨꯕ ꯁꯤꯗ ꯀꯦꯃꯦꯔꯥꯗ꯫ ꯐꯌꯦꯡ ꯑꯋꯥꯡ ꯂꯩꯀꯥꯏ꯫ ꯑꯣ, ꯑꯩꯈꯣꯏ ꯏꯅꯦ ꯅꯂꯤꯅꯤꯒꯤ ꯐꯌꯦꯡ ꯑꯋꯥꯡ ꯂꯩꯀꯥꯏ ꯑꯗꯨꯝ ꯂꯥꯛꯄꯤꯌꯨ꯫ ꯑꯩꯈꯣꯏꯒꯤ ꯂꯣꯀꯦꯜꯒꯤ, ꯁꯤꯁꯨ ꯂꯣꯀꯦꯜꯒꯤ ꯕꯤꯖꯤꯅꯦꯁꯅꯤ, ꯑꯗꯨꯝ ꯁꯞꯄꯣꯔꯠ ꯇꯧꯕꯤꯕ ꯌꯥꯏ꯫ ꯑꯗꯨꯒ ꯃꯌꯥꯝꯅ ꯑꯗꯨꯝ ꯃꯄꯥꯟꯗ ꯑꯦꯛꯁꯄꯣꯔꯠ ꯇꯧꯅꯤꯡꯕ ꯈꯣꯠꯅꯤꯡꯕ ꯂꯩꯔꯒꯗꯤ ꯁꯤ ꯃꯄꯥꯟꯗꯁꯨ ꯌꯥꯝꯅ ꯄꯥꯝꯅꯕ ꯑꯗꯨꯝ ꯑꯣꯏꯅꯕꯅꯤ꯫ ꯑꯩꯈꯣꯏꯒꯤ ꯖꯒꯥ ꯖꯒꯥ ꯂꯝ ꯂꯝꯒꯤꯁꯨ ꯃꯣꯏꯒꯤ ꯂꯝ ꯂꯝꯒꯤ ꯇ꯭ꯔꯦꯗꯤꯁꯅꯦꯜ ꯗ꯭ꯔꯤꯡꯛ ꯍꯥꯏꯕ ꯑꯃ ꯂꯩꯕꯗꯣ, ꯑꯩꯈꯣꯏ ꯃꯅꯤꯄꯨꯔꯒꯤꯁꯨ ꯐꯌꯦꯡꯒꯤꯁꯤꯁꯨ ꯌꯥꯝꯅ ꯃꯃꯤꯡ ꯆꯠꯍꯟꯕ ꯑꯗꯨꯝ ꯌꯥꯏ꯫ ꯑꯩꯈꯣꯏꯒꯤ ꯇꯣꯉꯥꯟꯅ ꯂꯦꯕꯦꯂꯤꯡ ꯀꯩꯀꯩ ꯂꯣꯏ ꯇꯧꯔꯒ꯫ ꯑꯗꯣ ꯏꯅꯦ ꯅꯂꯤꯅꯤ ꯍꯣꯏꯒꯨꯝꯕ ꯅꯣꯡꯃꯒꯤ ꯁꯨꯃꯥꯏꯅ ꯑꯩꯈꯣꯏꯒꯤ ꯃꯦꯟ ꯕꯤꯖꯤꯅꯦꯁ ꯑꯣꯏꯅ ꯏꯅꯦ ꯅꯂꯤꯅꯤ ꯍꯣꯏꯅ ꯁꯨꯃꯥꯏꯅ ꯇꯧꯔꯤꯁꯤꯡꯁꯤꯁꯨ ꯑꯩꯈꯣꯏꯒꯤ ꯃꯅꯤꯄꯨꯔꯒꯤ ꯏꯀꯣꯅꯣꯃꯤꯗ ꯑꯗꯨꯝ ꯆꯥꯎꯈꯠꯄ ꯑꯃ ꯑꯣꯏꯗꯣꯏꯅꯤ꯫ ꯃꯅꯤꯄꯨꯔꯁꯤ ꯗ꯭ꯔꯥꯏ ꯁ꯭ꯇꯦꯠ ꯑꯣꯏꯖ ꯇꯥꯔꯒꯁꯨ, not for sale from in ꯃꯅꯤꯄꯨꯔꯅ ꯇꯧꯔꯒ ꯑꯩꯈꯣꯏ ꯃꯄꯥꯟ ꯂꯝꯗ ꯂꯣꯏ ꯊꯥꯗꯣꯛꯈꯤꯕ ꯌꯥꯏ꯫ ꯁꯤꯅꯤ ꯑꯩꯈꯣꯏꯒꯤ ꯐꯌꯦꯡꯒꯤ ꯑꯩꯈꯣꯏꯒꯤ ꯂꯣꯀꯦꯜꯒꯤ ꯑꯩꯈꯣꯏꯒꯤ ꯑꯜꯀꯣꯍꯣꯜ ꯀꯣ, ꯑꯩꯈꯣꯏꯒꯤ ꯌꯨꯁꯦ ꯀꯃꯥꯏꯅ ꯁꯨꯡꯒꯦ ꯈꯣꯠꯀꯦ ꯍꯥꯏꯕꯗꯣ, ꯑꯗꯨꯒꯤ ꯍꯥꯏꯐꯦꯠ ꯑꯩꯅ ꯚꯤꯗꯤꯑꯣ ꯃꯇꯦꯛ ꯑꯃ ꯅꯝꯖꯔꯛꯄꯅꯤ꯫ ꯑꯗꯣ ꯂꯣꯏꯁꯤꯟꯖꯔꯒꯦ꯫ Thank you.